ꯍꯥꯏꯗꯕꯒꯤ꯫ Thank you. ꯀꯩꯅꯣꯅꯦ, ꯑꯗꯨ ꯍꯥꯏꯔꯨꯔꯒꯗꯤ ꯉꯁꯤ ꯁꯨꯇꯤꯡ ꯁꯦꯗꯨꯜꯁꯦ ꯂꯣꯏ ꯀꯥꯏꯅꯔꯗꯧꯕ꯫ ꯍꯥꯏꯗꯤ ꯈꯤꯇꯪ ꯃꯌꯥꯝꯁꯨ ꯀꯩꯅꯣꯝ ꯇꯧꯁꯤ ꯈꯣꯠꯁꯤ ꯀꯥꯏꯅ ꯃꯤꯊꯥꯏ ꯑꯃ ꯆꯥꯔꯁꯨ ꯑꯗꯨꯃꯥꯏꯅ ꯍꯥꯏꯅꯔꯅꯤ꯫ ꯑꯗꯨꯅ ꯍꯣꯔꯦꯟ ꯁꯨꯇꯤꯡ ꯂꯣꯏꯔꯒ ꯑꯃꯨꯛ ꯂꯤꯂꯥ ꯃꯐꯝꯗ ꯑꯗꯨꯝ ꯆꯠꯈꯤꯗꯣꯏ꯫ ꯂꯣꯏ ꯗ꯭ꯔꯦꯁ ꯄꯦꯛ ꯇꯧꯔ ꯂꯥꯛꯑꯕꯅꯦꯕ꯫ Happy birthday to you. Thank you. ꯃꯃꯥꯡ ꯑꯩꯈꯣꯏ ꯍꯧꯖꯤꯛ ꯑꯗꯨꯝ ꯗ꯭ꯔꯣꯟꯗꯒꯤꯗꯤ ꯀꯩꯅꯣ ꯅꯝꯃꯤꯕꯅꯦ꯫ ꯑꯗ ꯃꯃꯥꯡꯒꯤ ꯒꯥꯔꯤꯁꯦ ꯇꯥꯟꯅꯕꯁꯤ ꯑꯩꯈꯣꯏ ꯑꯗꯨꯝ ꯗ꯭ꯔꯣꯟ ꯃꯊꯛꯇꯩ ꯅꯝꯕꯅꯦ, ꯑꯗꯨꯝ ꯀꯩꯅꯣ ꯇꯧꯕꯒꯤ꯫ ꯁꯦꯠ ꯁꯥꯒꯗꯕ, ꯁꯦꯠ ꯁꯥꯕꯁꯤꯅꯦ ꯃꯣꯏꯁꯤꯕꯨ꯫ ꯂꯝꯕꯤ ꯁꯦꯠꯀ ꯁꯥ ꯂꯣꯏꯔꯝꯗꯧ ꯃꯥꯜꯂꯨꯔꯦ꯫ ꯂꯝꯕꯤꯁꯦ ꯑꯗꯨꯝ ꯅꯨꯡꯉꯥꯏꯔꯦꯀꯣ꯫ ꯑꯁꯤꯒꯤ ꯄꯨꯈ꯭ꯔꯤ ꯃꯄꯥꯟꯁꯦ ꯁꯤꯗꯅꯦꯕ ꯅꯝꯁꯦꯅ ꯍꯥꯏꯅꯩꯁꯦ꯫ ꯀꯩꯅꯣ ꯃꯣꯏꯅ ꯊꯧꯈ꯭ꯔꯤꯁꯦ? ꯑꯥ ꯊꯧꯈ꯭ꯔꯦ꯫ ꯑꯩꯈꯣꯏ ꯁ꯭ꯄꯣꯠꯇꯤ ꯌꯧꯔꯦ꯫ ꯁꯤ ꯂꯩꯔꯦ꯫ ꯍꯧꯖꯤꯛ ꯁꯨꯇꯤꯡ ꯃꯐꯝꯗ ꯑꯩꯈꯣꯏ ꯑꯣꯖꯥ ꯍꯣꯏꯁꯤ ꯂꯩꯔꯦꯀꯣ꯫ ꯗ꯭ꯔꯣꯟ ꯄꯥꯏꯔꯦ꯫ ꯑꯩꯈꯣꯏ ꯗꯥ ꯁꯨꯅꯤꯒꯤ ꯕꯥꯔꯗꯦ ꯑꯣꯏ ꯂꯩꯔꯝꯃꯦ ꯍꯥꯏꯕ꯫ ꯉꯁꯤꯁꯦ? ꯁꯨꯇꯤꯡ ꯅꯨꯃꯤꯠꯁꯦ? ꯁꯨꯇꯤꯡ ꯅꯨꯃꯤꯠꯁꯦ꯫ ꯑꯗꯨ ꯕꯥꯔꯗꯦ ꯇꯧꯊꯣꯛꯁꯤ ꯀꯩꯅꯣ꯫ ꯗꯥ ꯁꯨꯅꯤꯁꯦ ꯕꯥꯔꯗꯦ ꯌꯥꯝ ꯇꯥꯏ꯫ ꯍꯦꯄꯤ ꯕꯥꯔꯗꯦ, ꯏꯌꯥꯝꯕ꯫ Thank you. ꯍꯧꯖꯤꯛꯇ ꯏꯌꯥꯝꯕꯅ ꯍꯥꯏꯔ ꯈꯪꯕꯅꯤꯀꯣ꯫ ꯑꯩꯁꯤꯔꯣ? ꯕꯥꯔꯗꯦ ꯀꯦꯛ ꯂꯩꯕ꯭ꯔꯕ? ꯀꯦꯛ ꯀꯛꯇꯦ꯫ ꯑꯝꯇ ꯄꯤꯕꯤꯌꯣ꯫ ꯑꯁ, ꯑꯩꯈꯣꯏ ꯁꯨꯅꯤꯜ ꯃꯥꯏ ꯍꯣꯏꯒꯤ ꯉꯁꯤ ꯕꯥꯔꯗꯦ ꯇꯥ ꯂꯩꯔꯝꯃꯦ꯫ ꯑꯁ꯫ ꯉꯥꯅꯨꯅ ꯐꯕ꯭ꯔꯥ, ꯐꯣꯟꯅ ꯐꯕ꯭ꯔꯥ? ꯉꯥꯅꯨ ꯀꯦꯖꯤ ꯃꯈꯥꯏ ꯑꯃꯅ ꯑꯩꯈꯣꯏ ꯑꯗꯨꯝ ꯀꯦꯖꯤ ꯑꯃ ꯂꯦꯝꯅꯤ꯫ ꯀꯦꯖꯤ ꯑꯃ ꯅꯠꯇꯦ, ꯑꯩꯈꯣꯏ ꯈꯨꯆꯥꯎ ꯊꯥꯔꯣꯏꯁꯦꯕ꯫ ꯆꯥꯅꯤ ꯆꯥꯔꯗꯤ ꯄꯋꯥ ꯑꯃ꯫ ꯃꯥꯅꯦ, ꯃꯥꯅꯦ꯫ ꯑꯗꯨꯅ ꯆꯞ ꯆꯥꯅꯤ ꯃꯌꯥꯝ꯫ ꯃꯥꯅꯦ, ꯃꯥꯅꯦ꯫ ꯏꯌꯥꯝ ꯌꯥꯝꯍꯟꯕ꯫ ꯂꯣꯏꯁꯤꯜꯂꯛꯄꯗ ꯇꯧꯁꯦ ꯑꯗꯨꯗꯤ꯫ ꯑꯗꯨ ꯍꯣꯔꯦꯟ ꯁꯣꯏꯗ꯭ꯔꯦ ꯂꯣꯏꯔꯛꯄꯗ ꯃꯁꯤ ꯍꯣꯔꯦꯟ ꯃꯑꯣꯡ ꯇꯥꯅ ꯇꯧꯃꯤꯟꯅꯔꯁꯤ꯫ ꯂꯧꯔ ꯂꯥꯛꯄꯅꯦꯀꯣ꯫ ꯑꯗꯣ ꯑꯩꯈꯣꯏꯒꯤ ꯃꯤ, ꯑꯩꯈꯣꯏꯒꯤ ꯀ꯭ꯔꯨ ꯃꯦꯝꯕꯔꯁꯤꯡ ꯍꯥꯏꯇꯥꯔꯦꯅꯦ꯫ ꯗ꯭ꯔꯣꯟ ꯄꯥꯏꯕꯤꯔꯤꯕ, ꯑꯗꯒꯤ ꯆꯤꯡꯈꯩ ꯂꯣꯏ ꯂꯥꯛꯇ꯭ꯔꯗꯤ ꯚꯥꯞ ꯇꯥꯔꯣꯏ ꯃꯣꯏ꯫ ꯑꯩꯒꯤ ꯄꯨꯟꯁꯤꯒꯤ ꯏꯍꯥꯟ ꯍꯥꯟꯕ, ꯗꯥ ꯁꯨꯅꯤ ꯉꯁꯤ ꯕꯥꯔꯗꯦꯅꯦꯌꯦ꯫ ꯑꯗꯨꯒꯤ ꯁ꯭ꯄꯤꯆꯁꯦ ꯂꯥꯏꯚꯅꯦ, ꯂꯥꯏꯚꯅꯦ꯫ ꯉꯁꯤ ꯅꯣꯡꯃꯥꯏꯖꯤꯡ ꯅꯨꯃꯤꯠꯅꯤ, ꯗꯥ ꯁꯨꯅꯤꯒꯤ ꯕꯥꯔꯗꯦ ꯅꯨꯃꯤꯠꯅꯤ꯫ ꯍꯦꯄꯤ ꯕꯥꯔꯗꯦ꯫ ꯁꯤ ꯁꯛꯀꯗꯕ ꯕꯥꯔꯗꯦꯗꯕꯨ꯫ ꯔꯣꯃꯥꯟꯇꯤꯛ ꯁꯣꯡ ꯁꯛ ꯁꯛ ꯂꯩ꯫ ꯀꯔꯤ ꯕꯥꯔꯗꯦ ꯁꯛꯀꯗꯕ? ꯉꯁꯤ ꯅꯣꯡꯃꯥꯏꯖꯤꯡ ꯅꯨꯃꯤꯠꯅꯤ꯫ ꯍꯥꯏꯌꯣ, ꯍꯥꯏꯌꯣ꯫ ꯏꯊꯣꯏꯒꯤ ꯋꯤꯁꯁꯨ ꯈ꯭ꯋꯥꯏ ꯐꯖꯩ꯫ ꯍꯦꯄꯤ ꯕꯥꯔꯗꯦ, ꯗꯥ ꯁꯨꯅꯤ꯫ Thank you, thank you. ꯉꯁꯤꯗꯒꯤ ꯍꯦꯟꯅ ꯍꯦꯟꯅ ꯃꯥꯏ ꯄꯥꯛꯄ ꯑꯐꯕꯗ ꯑꯣꯏꯖꯔꯣ꯫ ꯕꯣꯔ ꯄꯤꯔꯦ, ꯇ꯭ꯔꯦꯡ꯫ ꯈꯨꯗꯤꯡꯃꯛ ꯐꯪꯕ ꯑꯣꯏꯖꯔꯒꯦ꯫ ꯅꯆꯥ ꯅꯨꯄꯥ ꯃꯁꯛ ꯐꯖꯕ ꯄꯣꯛꯑꯣ ꯍꯥꯏꯕꯅꯤ꯫ ꯀꯩꯅꯣꯔꯣ? ꯑꯗꯣ ꯅꯨꯄꯥ ꯃꯁꯛ ꯐꯖꯕ ꯃꯉꯥ ꯇꯔꯨꯛ ꯄꯣꯛꯑꯣ꯫ ꯋꯥꯎ꯫ ꯖꯦꯔꯣ ꯂꯩꯁꯤ ꯎꯗ꯭ꯔꯥ? ꯀꯩꯒꯤ? ꯍꯥ? ꯈꯪꯗꯦ, ꯑꯩ ꯚ꯭ꯌꯨ ꯊꯣꯛꯇꯦ꯫ ꯀꯃꯦꯟꯗꯤ ꯑꯗꯨꯝ ꯃꯌꯥꯝ ꯂꯩꯔꯦ꯫ ꯀꯩꯅꯣ, ꯀꯃꯦꯟꯗ ꯚ꯭ꯌꯨ ꯆꯞ ꯃꯥꯟꯅꯕ꯭ꯔꯣ? ꯑꯩ ꯀꯃꯦꯟꯗꯤ ꯃꯌꯥꯝ ꯂꯩꯔꯦ, ꯑꯗꯨ ꯚ꯭ꯌꯨꯗꯤ ꯖꯦꯔꯣ ꯂꯩꯁꯤ꯫ ꯀꯃꯦꯟ ꯄꯤꯗꯣ ꯃꯣꯏꯅ ꯑꯩ ꯁꯦꯇꯤꯡ ꯑꯃ ꯁꯤ ꯀꯩꯅꯣ ꯁꯣꯏꯔꯝꯒꯅꯤ꯫ ꯑꯗꯨꯃꯥꯏꯅ ꯑꯗꯨꯝ ꯂꯩꯕ꯭ꯔꯣ ꯚ꯭ꯌꯨ? ꯑꯩꯈꯣꯏꯅ ꯈꯪꯗꯦ, ꯀꯩꯒꯨꯝꯕ ꯀꯥꯟꯗ 100 200ꯒ ꯑꯗꯨꯝ ꯂꯧꯔꯤꯔꯣ? ꯂꯥꯏꯚꯅꯦ꯫ ꯄꯋꯥ ꯑꯃ ꯌꯥꯅꯔꯦ꯫ ꯑꯣ, ꯀꯩꯅꯣ, ꯄꯣꯔꯛꯇꯣ ꯄꯋꯥ ꯑꯃꯗ ꯌꯥꯅꯔꯦ꯫ ꯑꯣ, ꯄꯋꯥ ꯑꯃ ꯂꯦꯝꯒꯤ ꯂꯦꯝꯖꯁꯅꯨ꯫ ꯃꯔꯥꯡ ꯀꯥꯏꯅ ꯆꯥꯁꯤ꯫ ꯏꯊꯣꯏꯅ ꯍꯋꯥꯏ ꯕꯗꯥꯝ ꯆꯥꯒꯗ꯭ꯔꯥ? ꯑꯩ ꯂꯣꯏ ꯆꯥꯅꯤ꯫ ꯕꯥꯔꯗꯦꯒꯤ? ꯆꯥꯅꯤ꯫ ꯆꯥꯗꯣꯏꯅꯦ ꯕꯥꯔꯗꯦꯒꯤ꯫ ꯌꯥꯝ ꯊꯣꯡꯒꯨꯝꯁꯤ꯫ ꯆꯥꯔꯕ ꯅꯆꯥ? ꯆꯥꯔꯦ꯫ ꯃꯥ ꯆꯥꯔꯦ, ꯆꯥꯔꯣꯏ꯫ ꯀꯣꯟꯅꯗ ꯂꯥꯛꯅꯗꯣꯏꯔꯕ? ꯈꯟꯅ ꯂꯣꯏꯁꯤꯟꯕꯤꯔꯣ꯫ ꯂꯦꯝꯃꯣꯏꯗ꯭ꯔꯣ?